ꯂꯥꯡꯒꯣꯜ ꯐꯨꯠꯍꯤꯜꯁꯇ ꯅꯧꯅ ꯁꯥꯒꯗꯕ ꯃꯜꯇꯤ ꯁ꯭ꯇꯣꯔꯤꯗ ꯒꯚꯔꯟꯃꯦꯟꯠ ꯀ꯭ꯋꯥꯔꯇꯔ ꯉꯁꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯎꯔꯦꯞ ꯎꯌꯨꯡ ꯇꯝꯈ꯭ꯔꯦ꯫ ꯅꯧꯅ ꯁꯥꯒꯗꯧꯔꯤꯕ ꯀ꯭ꯋꯥꯔꯇꯔꯁ ꯑꯁꯤ ꯐꯦꯃꯤꯂꯤ 64 ꯂꯩꯕ ꯌꯥꯕ ꯕꯤꯜꯗꯤꯡ ꯑꯣꯏꯒꯅꯤ꯫ ꯃꯁꯤꯗ ꯅꯠꯇꯅ ꯇꯣꯉꯥꯟ ꯇꯣꯉꯥꯟꯕ ꯀ꯭ꯋꯥꯔꯇꯔ ꯈꯔꯁꯨ ꯁꯦꯝ ꯁꯥꯅꯕ ꯄꯥꯟꯗꯝ ꯊꯝꯂꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯃꯅꯤꯄꯨꯔ ꯂꯩꯉꯥꯛꯀꯤ ꯄ꯭ꯂꯥꯅꯤꯡ ꯑꯦꯟ ꯗꯤꯕꯂꯞꯃꯦꯟꯠ ꯑꯣꯊꯣꯔꯤꯇꯤ ꯃꯅꯤꯄꯨꯔꯅ ꯁꯤꯟꯗꯨꯅ ꯄꯥꯡꯊꯣꯛꯈꯤꯕ ꯎꯔꯦꯞ ꯎꯌꯨꯡ ꯇꯝꯕꯒꯤ ꯊꯧꯔꯝ ꯑꯗꯨꯗ ꯍꯦꯜꯊ ꯑꯦꯟ ꯐꯦꯃꯤꯂꯤ ꯋꯦꯜꯐꯤꯌꯔ ꯃꯤꯅꯤꯁꯇꯔ ꯗꯥꯛꯇꯔ ꯁꯥꯄꯝ ꯔꯟꯖꯟ, ꯇ꯭ꯔꯥꯟꯁꯄꯣꯔꯠ ꯃꯤꯅꯤꯁꯇꯔ ꯀꯥꯁꯤꯝ ꯕꯥꯁꯨꯝ, ꯑꯟꯗ꯭ꯔꯣ ACꯒꯤ MLA ꯊꯧꯅꯥꯎꯖꯝ ꯁ꯭ꯌꯥꯝꯀꯨꯃꯥꯔ, ꯂꯪꯊꯕꯥꯜ ACꯒꯤ MLA ꯀꯔꯥꯝ ꯁ꯭ꯌꯥꯝ, ꯄꯥꯠꯁꯣꯏ ACꯒꯤ MLA ꯁꯥꯄꯝ ꯀꯦꯕ, ꯋꯥꯕꯒꯥꯏ ACꯒꯤ MLA ꯎꯁꯝ ꯗꯦꯕꯦꯟ ꯌꯥꯎꯅ ꯃꯁꯛ ꯅꯥꯏꯕ ꯃꯤꯑꯣꯏ ꯀꯌꯥꯅ ꯁꯔꯨꯛ ꯌꯥꯈꯤ꯫ ꯎꯔꯦꯞ ꯎꯌꯨꯡ ꯇꯝꯕ ꯑꯗꯨꯒ ꯃꯔꯤ ꯂꯩꯅꯅ ꯄꯥꯡꯊꯣꯛꯈꯤꯕ ꯊꯧꯔꯝ ꯑꯗꯨꯒꯤ ꯆꯤꯐ ꯒꯦꯁꯀꯤ ꯋꯥꯔꯣꯜ ꯄꯤꯔꯗꯨꯅ ꯆꯤꯐ ꯃꯤꯅꯤꯁꯇꯔꯅ ꯃꯈꯥ ꯇꯥꯅ ꯍꯥꯏ, ꯃꯅꯤꯄꯨꯔꯗ BJP ꯂꯩꯉꯥꯛ ꯑꯁꯤ ꯂꯥꯛꯄꯗꯒꯤ ꯆꯥꯎꯈꯠ ꯊꯧꯔꯥꯡꯒꯤ ꯊꯕꯛ ꯀꯌꯥ ꯂꯦꯞꯄ ꯂꯩꯇꯅ ꯄꯥꯏꯈꯠꯇꯨꯅ ꯂꯥꯛꯂꯤ꯫ ꯂꯥꯏꯕꯛ ꯊꯤꯕꯗꯒꯤ ꯀꯣꯔꯣꯅꯥ ꯑꯃꯗꯤ ꯂꯥꯜꯅ ꯃꯔꯝ ꯑꯣꯏꯔꯒ ꯆꯍꯤ ꯀꯌꯥ ꯃꯥꯡꯈ꯭ꯔꯦ꯫ ꯑꯗꯨꯃꯛꯄꯨ ꯆꯥꯎꯈꯠ ꯊꯧꯔꯥꯡꯒꯤ ꯂꯝꯗꯗꯤ ꯂꯦꯞꯄ ꯂꯩꯇꯅ ꯂꯩꯉꯥꯛ ꯑꯁꯤꯅ ꯍꯣꯠꯅꯔꯤ꯫ ꯅꯧꯅ ꯁꯥꯒꯗꯧꯔꯤꯕ ꯀ꯭ꯋꯥꯔꯇꯔꯁ ꯑꯁꯤꯁꯨ ꯆꯍꯤ ꯑꯃꯒꯤ ꯃꯅꯨꯡꯗ ꯂꯣꯏꯁꯤꯟꯕ ꯉꯝꯅꯕ ꯄꯥꯟꯗꯝ ꯊꯝꯂꯤ꯫ ꯀ꯭ꯋꯥꯔꯇꯔ ꯑꯁꯤꯈꯛ ꯅꯠꯇꯅ ꯑꯇꯣꯞꯄ ꯀ꯭ꯋꯥꯔꯇꯔ ꯈꯔꯁꯨ ꯑꯊꯨꯕꯗ ꯁꯥꯅꯕ ꯍꯣꯠꯅꯔꯒꯅꯤ꯫ ꯆꯤꯐ ꯃꯤꯅꯤꯁꯇꯔꯅ ꯃꯈꯥ ꯇꯥꯅ ꯍꯥꯏ, ꯊꯕꯛ ꯑꯃ ꯇꯧꯕ ꯃꯇꯝꯗ ꯑꯁꯥꯟꯕ ꯃꯤꯠꯌꯦꯡ ꯌꯦꯡꯗꯨꯅ ꯊꯕꯛ ꯇꯧꯕ ꯆꯪꯏ꯫ ꯉꯥꯏꯍꯥꯛꯀꯤ ꯑꯣꯏꯕ ꯊꯕꯛ ꯇꯧꯕꯅ ꯆꯥꯎꯈꯠꯄꯒꯤ ꯂꯝꯗ ꯊꯤꯟꯊꯅꯕ ꯃꯆꯥꯛ ꯑꯣꯏ ꯍꯥꯏꯔꯗꯨꯅ, ꯂꯝꯗꯝ ꯑꯁꯤꯗ ꯂꯩꯔꯤꯕ ꯑꯩꯈꯣꯏ ꯈꯨꯗꯤꯡꯃꯛꯅ ꯃꯍꯧꯁꯥꯒꯤ ꯈꯜ ꯉꯥꯛꯇꯨꯅ ꯊꯝꯅꯕ ꯍꯣꯠꯅꯁꯤ ꯍꯥꯏꯕ ꯋꯥꯐꯝꯁꯨ ꯊꯝꯂꯛꯈꯤ꯫ ꯂꯥꯏꯒꯤ ꯇꯤꯟꯒꯤ ꯃꯔꯝ ꯑꯁꯤ ꯂꯥꯟꯕ ꯌꯥꯏ, ꯇꯧꯕ ꯌꯥꯗꯕ ꯂꯩꯔꯝꯕꯗꯒꯤ ꯑꯩ ꯑꯃꯨꯛ ꯍꯜꯂꯒ ꯁꯣꯝꯗ ꯂꯥꯛꯆꯕꯅꯤ꯫ ꯑꯗꯨ ꯃꯊꯪ ꯈꯤꯇꯪ ꯊꯦꯡꯉꯦ꯫ ꯁꯤꯗ ꯁꯥꯒꯗꯧꯔꯤꯁꯤ ꯁꯤ ꯈꯛꯇ ꯅꯠꯇꯦ꯫ ꯁꯤꯅ ꯑꯍꯥꯟꯕ ꯑꯣꯏꯅ ꯑꯩꯈꯣꯏꯒꯤ ꯃꯤꯑꯣꯏ, ꯐꯦꯃꯤꯂꯤ 64 ꯂꯩꯒꯗꯧꯔꯤꯅꯤ꯫ ꯍꯧꯖꯤꯛ ꯀꯩꯅꯣꯗ ꯑꯩꯈꯣꯏꯒꯤ ꯆꯦꯛꯀꯣꯟꯗ ꯁꯥꯒꯠꯂꯤꯕꯗꯨ ꯎꯕꯤꯔꯝꯒꯅꯤ꯫ ꯆꯦꯛꯀꯣꯟꯗ ꯑꯆꯧꯕ ꯕꯤꯜꯗꯤꯡ ꯐꯖꯅ ꯁꯥꯔꯤ ꯂꯣꯏꯗꯧꯔꯦ꯫ ꯑꯗꯨꯗ ꯁꯥꯔꯤꯗꯨꯗꯤ ꯕꯤꯜꯗꯤꯡ ꯑꯍꯨꯝꯂ? 13꯫ ꯑꯣ, ꯕꯤꯜꯗꯤꯡ 13ꯅꯤ ꯑꯗꯨꯗꯩ ꯀꯝꯄ꯭ꯂꯦꯛꯁꯇꯨꯗ ꯁꯥꯔꯤꯁꯦ꯫ ꯃꯤ ꯑꯗꯩꯗ ꯑꯩꯈꯣꯏꯒꯤ ꯒꯣꯔꯃꯦꯟꯒꯤ ꯍꯧꯖꯤꯛꯁꯦ ꯅꯣꯡ ꯌꯨꯒꯨꯝ ꯇꯧꯒꯨꯝ, ꯑꯗꯒꯤ ꯁꯤꯒꯤ ꯃꯇꯝꯗꯨꯗ ꯒꯦꯝ ꯚꯤꯂꯦꯖꯀꯤ ꯑꯣꯏꯅ ꯁꯥꯈꯤꯕꯅꯤ꯫ ꯑꯗꯣ ꯎꯄꯥꯏ ꯂꯩꯇꯕꯗꯒꯤ ꯒꯣꯔꯃꯦꯟꯒꯤ ꯏꯝꯄ꯭ꯂꯣꯌꯤꯁ ꯃꯌꯥꯝ ꯀꯔꯤ ꯀꯔꯤꯁꯤ ꯊꯝꯕ, ꯑꯗꯨꯅ ꯁꯤꯅꯗꯤ ꯂꯝꯁꯨ ꯌꯥꯝ ꯀꯟꯕ, ꯑꯗꯒꯤ ꯅꯨꯡꯁꯨ ꯅꯨꯡꯉꯥꯏꯇꯕ꯫ ꯑꯗꯨꯅ ꯍꯧꯖꯤꯛ ꯑꯩꯈꯣꯏ ꯇꯧꯔꯤꯁꯤ ꯚꯔꯇꯤꯀꯦꯜꯂꯤ ꯃꯊꯛꯂꯣꯝꯗ ꯏꯟꯈꯠꯂꯒ ꯕꯤꯜꯗꯤꯡ ꯍꯥꯏ ꯔꯥꯏꯁ ꯁꯦꯝꯃꯒ ꯃꯈꯥꯁꯤꯗ ꯏꯪꯈꯣꯜ ꯀꯣꯏꯒꯦ ꯌꯥꯔꯦ, ꯐꯥꯔꯝ ꯇꯧꯒꯦ ꯌꯥꯔꯦ, ꯑꯦꯅꯤ ꯒꯥꯔꯗꯦꯟ ꯁꯦꯝꯕ ꯌꯥꯔꯦ꯫ ꯑꯗꯨꯃꯥꯏꯅ ꯇꯧꯗꯅ ꯑꯩꯈꯣꯏ ꯆꯦꯟꯖ ꯈꯔ ꯄꯨꯔꯛꯅꯕ ꯀꯟꯅ ꯍꯣꯠꯅꯔꯤ꯫